ꯍꯥꯏ ꯃꯌꯥꯝ, welcome to my vlogs video. ꯍꯧꯖꯤꯛ ꯑꯩꯈꯣꯏ ꯂꯥꯛꯏꯕꯁꯦ VVI ꯄ꯭ꯂꯦꯒ꯭ꯔꯥꯎꯟꯗꯅꯤ꯫ ꯃꯁꯤꯒꯤ VVI ꯄ꯭ꯂꯦꯒ꯭ꯔꯥꯎꯟꯁꯦ ꯙꯔꯃꯅꯒꯔꯗ ꯇꯥꯏ꯫ ꯑꯩꯈꯣꯏꯒꯤꯗꯤ, ꯑꯩꯈꯣꯏ ꯈꯨꯟꯗꯣ ꯀꯣꯏꯂꯥꯁꯣꯔꯅꯦꯕ꯫ ꯑꯗꯨꯒ ꯄꯨꯖꯥ ꯇꯧꯔꯤ, ꯑꯗꯣ ꯑꯩꯈꯣꯏ ꯑꯗꯨꯒ ꯀꯣꯏꯗ꯭ꯔꯦ꯫ ꯑꯗꯣ ꯑꯩꯈꯣꯏ ꯁꯤꯗ ꯂꯥꯛꯑꯒ ꯀꯣꯏꯔꯦ꯫ ꯃꯁꯤꯗ ꯂꯥꯛꯄꯗ ꯀꯤꯂꯣꯃꯤꯇꯔ 20 ꯅꯠꯇ꯭ꯔꯒ 30 ꯆꯪꯉꯦ꯫ ꯑꯗꯣ ꯄꯨꯡ 2ꯗꯤ ꯑꯗꯨꯝ ꯆꯪꯉꯦ ꯂꯥꯛꯄꯗ꯫ ꯑꯗꯣ ꯁꯤ ꯌꯧꯔꯒ ꯑꯩꯈꯣꯏ ꯁꯤꯗ ꯁꯨꯝ ꯗꯥꯏꯔꯦꯛ ꯂꯥꯛꯑꯦ꯫ ꯑꯗꯣ ꯃꯤꯗꯤ ꯐꯅ ꯌꯥꯝ ꯇꯤꯟꯗ꯭ꯔꯤ꯫ ꯍꯧꯖꯤꯛ ꯄꯨꯡ 3 ꯅꯠꯇ꯭ꯔꯒ 2 ꯇꯥꯔꯛꯄꯩꯗꯨꯀꯣ ꯑꯍꯤꯡꯒꯤ, ꯑꯗꯨꯗ ꯑꯗꯨꯝ ꯃꯤ ꯌꯥꯝꯃꯛꯀꯅꯤ꯫ ꯑꯗꯨꯅ ꯍꯧꯖꯤꯛꯇꯤ ꯌꯥꯝ ꯃꯤ ꯌꯥꯝꯗꯦ, ꯃꯣꯏꯁꯨ ꯌꯥꯝ ꯊꯦꯡ ꯊꯦꯡꯅ ꯂꯥꯛꯅꯩ ꯍꯥꯏꯇꯥꯔꯦ꯫ ꯑꯗꯨꯒ ꯃꯌꯥꯝ, ꯑꯩꯈꯣꯏ ꯁꯤꯗꯗꯤ ꯅꯣꯡ ꯑꯗꯨ ꯌꯥꯝ ꯆꯨꯗꯦ꯫ ꯑꯗꯨꯒ ꯑꯩꯈꯣꯏ ꯁ꯭ꯋꯥꯏ ꯈꯤꯇꯪ ꯀꯤꯂꯣꯃꯤꯇꯔ ꯂꯥꯞꯄꯦ ꯍꯥꯏꯇꯥꯔꯦ, ꯑꯒꯔꯇꯂꯥꯗꯅꯤ꯫ ꯑꯗꯨꯒꯗꯤ ꯑꯩꯈꯣꯏ ꯀꯩꯅꯣ ꯇꯧꯔꯦ, ꯕꯨꯔꯖ ꯈꯂꯤꯐꯥ ꯁꯥꯏꯌꯦꯕ꯫ ꯑꯗꯣ ꯕꯨꯔꯖ ꯈꯂꯤꯐꯥ ꯁꯥꯕꯁꯦ ꯑꯩꯅ ꯌꯦꯡꯍꯟꯕ ꯉꯝꯗ꯭ꯔꯦ ꯃꯌꯥꯝ, ꯉꯛꯄꯤꯒꯅꯤ꯫ ꯃꯔꯝꯗꯤ ꯑꯗꯨꯒ ꯆꯠꯄꯁꯨ ꯉꯝꯗ꯭ꯔꯦ꯫ ꯁꯤꯗ ꯅꯣꯡ ꯌꯥꯝ ꯆꯨꯗꯦ, ꯑꯗꯨꯕꯨ ꯃꯣꯏꯗꯨꯒ ꯅꯣꯡ ꯌꯥꯝꯅ ꯆꯨꯏꯗꯣ, ꯑꯗꯨꯒꯗꯤ ꯏꯁꯤꯡꯁꯨ ꯂꯣꯏꯅ ꯊꯜꯂ ꯂꯩꯔꯦ, ꯑꯗꯨꯒ ꯆꯠꯄꯁꯨ ꯌꯥꯔꯣꯏ꯫ ꯑꯗꯨꯅ ꯑꯩꯈꯣꯏ ꯆꯠꯇ꯭ꯔꯤꯕꯅꯤ꯫ ꯍꯧꯖꯤꯛ ꯑꯩꯈꯣꯏ ꯃꯌꯥꯝ ꯃꯐꯝ ꯑꯃꯗ ꯂꯥꯛꯑꯦ, ꯍꯧꯖꯤꯛ ꯂꯥꯏ ꯈꯨꯔꯨꯝꯒꯦꯅ ꯂꯥꯛꯏꯅꯤ꯫ ꯑꯗꯨ ꯃꯐꯝꯗꯤ ꯌꯥꯝ ꯀꯣꯏꯔꯛꯇ꯭ꯔꯦ, ꯈꯔ ꯑꯃ ꯑꯅꯤ ꯑꯗꯨꯝ ꯆꯪꯉ ꯂꯥꯛꯑꯦ꯫ ꯐꯖꯕ ꯃꯐꯝꯁꯨ ꯂꯩꯔꯤꯅꯤ, ꯑꯗꯨ ꯀꯣꯏꯗ꯭ꯔꯦ꯫ ꯍꯥꯏꯗꯤ ꯃꯐꯝ ꯌꯥꯝ ꯂꯥꯞꯄꯁꯦ, 1 ꯀꯤꯂꯣꯃꯤꯇꯔ, 1 ꯀꯤꯂꯣꯃꯤꯇꯔ ꯑꯗꯨꯃꯥꯏꯅ ꯂꯥꯞꯄꯤ ꯑꯩꯈꯣꯏꯅ ꯂꯥꯏ ꯈꯨꯔꯨꯝꯕꯁꯦꯀꯣ꯫ ꯑꯁꯤꯒ ꯈꯨꯔꯨꯝꯃꯒ ꯍꯧꯖꯤꯛ 1 ꯀꯤꯂꯣꯃꯤꯇꯔ ꯂꯥꯞꯅ ꯆꯠꯂꯒ ꯑꯃꯨꯛ ꯂꯥꯏ ꯑꯃ ꯈꯨꯔꯨꯝꯕꯅꯤ꯫ ꯑꯗꯨꯃꯥꯏꯅ ꯇꯧꯅ ꯑꯩꯈꯣꯏ ꯂꯥꯞ ꯂꯥꯞꯅ ꯆꯠꯂꯤꯑꯕ꯫ ꯃꯣꯏ ꯁ꯭ꯋꯥꯏꯁꯦ ꯌꯥꯝ ꯂꯥꯞꯅꯩ, ꯑꯩꯈꯣꯏꯗꯨꯒꯗꯤ ꯌꯥꯝ ꯂꯥꯞꯅꯗꯦꯕ꯫ ꯑꯗꯨꯅ ꯇꯧꯔꯅꯤ꯫ ꯑꯗꯣ ꯃꯌꯥꯝ ꯂꯥꯏꯛ, ꯁꯤꯌꯔ, ꯁꯕꯁꯀ꯭ꯔꯥꯏꯕ ꯇꯧꯕꯤꯔꯝꯃꯣ꯫ ꯃꯈꯥ ꯚꯤꯗꯤꯑꯣ ꯇꯥꯔꯁꯦ꯫ ꯃꯥ ꯈꯇꯪ ꯃꯤꯅꯤꯠ ꯈꯇꯪ ꯁꯥꯡꯍꯟꯕꯩ ꯚꯤꯗꯤꯑꯣꯗꯣ ꯈꯔ ꯇꯧꯍꯟꯒꯦ꯫ भाई साहब, पूरा जगह जगह खराब है। ꯃꯄꯥꯟ ꯊꯣꯛꯂꯛꯑꯦ ꯍꯧꯖꯤꯛ ꯄꯨꯔꯥ ꯁꯥꯒꯠꯂꯦ꯫ ꯃꯤꯁꯦ ꯐꯖꯅ ꯇꯤꯜꯂꯤ ꯀꯩꯅꯣ, ꯚꯥꯏ ꯁꯥꯍꯕ꯫ ꯃꯌꯥꯝ ꯑꯁꯤꯅ ꯑꯅꯧꯕ ꯃꯐꯝꯅꯦ, ꯑꯗꯣ ꯃꯁꯤ ꯃꯐꯝꯁꯤꯁꯨ ꯌꯥꯝ ꯂꯥꯞꯄꯤ꯫ ꯑꯗꯨꯒ ꯅꯣꯡꯁꯨ ꯈꯔ ꯈꯔ ꯑꯗꯨꯝ ꯇꯥꯕ ꯍꯧꯔꯛꯑꯦ ꯃꯐꯝꯁꯤꯗ꯫ ꯃꯌꯥꯝ ꯑꯗꯨꯝ ꯌꯦꯡꯕꯤꯌꯣ꯫ ꯃꯌꯥꯝ, ꯍꯧꯖꯤꯛ ꯑꯩꯈꯣꯏ ꯂꯩꯔꯤꯕ ꯃꯐꯝꯁꯤꯅ ꯑꯇꯣꯞꯄ ꯃꯐꯝꯅꯤ, ꯑꯗꯨꯒ ꯅꯤꯡꯂꯣꯝꯗ ꯅꯣꯡ ꯀꯟꯅ ꯆꯨꯔꯤ, ꯑꯗꯨꯅ ꯑꯩꯈꯣꯏ ꯁꯤꯗ ꯂꯥꯛꯑꯒ ꯉꯥꯛꯇꯪ ꯄꯣꯊꯥꯕꯅꯤ꯫ ꯑꯗꯣ ꯌꯥꯝꯅꯁꯨ ꯂꯥꯞꯄꯤ ꯍꯥꯏꯇꯥꯔꯦ꯫ ꯁꯤꯗ ꯅꯣꯡꯁꯤ ꯌꯥꯝ ꯀꯟ ꯀꯟꯅ ꯆꯨꯕꯅꯤꯅ ꯑꯩꯈꯣꯏ ꯃꯄꯥꯟ ꯊꯣꯛꯄ ꯉꯝꯗ꯭ꯔꯦ꯫ ꯑꯗꯨꯅ ꯁꯤꯗ ꯃꯤ ꯃꯌꯥꯝ ꯑꯃ ꯆꯪꯁꯤꯟꯅ ꯂꯩꯔꯦ꯫ ꯃꯁꯤꯁꯨ ꯃꯟꯗꯤꯔ ꯑꯃꯅꯤ꯫ ꯑꯗꯣ ꯃꯁꯤꯗ ꯗꯨꯔꯒꯥ ꯄꯨꯖꯥꯁꯦ ꯀꯩꯅꯣ ꯇꯧꯋꯤ, ꯃꯣꯏ ꯄꯨꯖꯥ ꯇꯧꯕꯅꯤ꯫ ꯃꯌꯥꯝ, ꯑꯩꯈꯣꯏ ꯍꯧꯖꯤꯛ ꯂꯥꯏ ꯈꯨꯔꯨꯝꯅ ꯍꯧꯖꯤꯛ ꯔꯦꯜ ꯁ꯭ꯇꯦꯁꯟꯗ ꯂꯥꯛꯑꯦ꯫ ꯃꯁꯤꯒꯤ ꯁ꯭ꯇꯦꯁꯟꯁꯦ ꯙꯣꯔꯃ ꯅꯒꯔꯒꯤ ꯁ꯭ꯇꯦꯁꯟꯅꯤ꯫ ꯃꯁꯤꯗꯒꯤ ꯑꯩꯈꯣꯏ ꯀꯨꯃꯥꯔꯒꯥꯠ ꯆꯠꯇꯣꯏꯅꯤ꯫ ꯑꯗꯨꯒ ꯃꯥꯡꯗ ꯎꯔꯤꯕ ꯇ꯭ꯔꯦꯟ ꯑꯁꯦ ꯃꯁꯤꯅ ꯁꯤꯜꯆꯔꯒꯤ ꯇ꯭ꯔꯦꯟꯅꯤ꯫ ꯃꯁꯤ ꯁꯤꯜꯆꯔ ꯆꯠꯇꯣꯏꯅꯤ꯫ ꯑꯩꯈꯣꯏ ꯇ꯭ꯔꯦꯟꯗꯤ ꯁꯣꯝ ꯅꯥꯀꯟꯗ ꯂꯩ, ꯑꯗꯨꯝ ꯀꯣꯟꯅ ꯌꯦꯡꯉꯅꯤ ꯃꯌꯥꯝ꯫ ꯑꯗꯣ ꯍꯧꯖꯤꯛꯀꯤꯗꯤ ꯑꯩꯈꯣꯏ ꯄꯨꯡ 3 ꯇꯥꯔꯦ ꯑꯩꯈꯣꯏ ꯁꯤꯗ ꯂꯥꯛꯏꯁꯦ꯫ ꯑꯗꯣ ꯅꯣꯡ ꯆꯨꯃꯟꯅ ꯑꯩꯈꯣꯏꯒꯤ ꯏꯁꯥꯁꯦ ꯂꯣꯏꯅ ꯆꯣꯠꯂꯦ, ꯐꯨꯔꯤꯠ ꯈꯣꯡꯒ꯭ꯔꯥꯎ ꯂꯣꯏ ꯆꯣꯠꯂꯦ꯫ ꯍꯧꯖꯤꯛ ꯑꯩꯈꯣꯏ ꯁꯤꯗ ꯄꯣꯊꯥꯔꯅꯤ, ꯄꯨꯡ 6ꯇ ꯍꯧꯒꯠꯂꯒ ꯆꯠꯇꯣꯏꯅꯤ꯫ ꯑꯗꯨꯅ ꯁꯤꯗ ꯄꯣꯊꯥꯗꯣꯔꯤꯅꯤ꯫ ꯑꯗꯨ ꯄꯣꯊꯥꯕꯩ ꯇꯨꯝꯕꯗꯤ ꯌꯥꯔꯣꯏ, ꯁꯤꯗ ꯑꯗꯨꯝ ꯐꯝꯅ ꯈꯣꯠꯅ ꯋꯥꯔꯤ ꯁꯤꯟꯅ ꯑꯗꯨꯝ ꯂꯩꯔꯅꯤ꯫ ꯁꯤ ꯅꯠꯇꯅ ꯑꯇꯩ ꯂꯩꯇ꯭ꯔꯦ꯫ ꯕꯦꯁ꯭ꯔꯥꯒꯤ ꯀꯩꯅꯣ ꯁꯅꯤ ꯀꯨꯃꯥꯔ ꯂꯥꯛꯏꯌꯦ, ꯀꯥꯏ ꯀꯥꯏ ꯂꯩꯌꯦ? ꯃꯌꯥꯝꯁꯦ ꯑꯗꯨꯝ ꯅꯣꯡꯉꯥꯜꯂꯦ ꯑꯩꯁꯨ꯫ ꯃꯌꯥꯝ, ꯍꯧꯖꯤꯛ ꯅꯣꯡꯉꯥꯜꯂꯦ, ꯍꯧꯖꯤꯛ ꯄꯨꯡ 4:30 ꯇꯥꯔꯦ꯫ ꯑꯗꯨꯒ ꯁꯤ ꯁꯤꯜꯆꯔꯒꯤ ꯇ꯭ꯔꯦꯟꯁꯦ ꯄꯨꯡ 5ꯒ 15 ꯃꯤꯅꯤꯠꯇ ꯑꯗꯨꯝ ꯆꯠꯇꯧꯕꯅꯦ꯫ ꯑꯗꯣ ꯃꯣꯏꯁꯦ ꯀꯩꯅꯣ ꯆꯠꯄ ꯍꯧꯗ꯭ꯔꯣꯕꯅꯦ꯫ ꯑꯗꯣ ꯃꯁꯤꯗ ꯃꯤ ꯃꯌꯥꯝ ꯑꯃ ꯂꯥꯛꯅꯔꯦ ꯑꯇꯩꯁꯨ, ꯑꯗꯨꯒ ꯃꯤ ꯈꯔ ꯌꯥꯝꯃꯦ꯫ ꯑꯩꯈꯣꯏꯁꯨ ꯇꯨꯝꯗꯅ ꯑꯗꯨꯝ ꯂꯩꯔꯕꯅꯤꯅ ꯀꯩꯅꯣꯝ ꯇꯧꯔꯦ ꯃꯤꯠꯀꯁꯦ꯫ ꯑꯗꯣ ꯌꯨꯝ ꯌꯧꯔ ꯇꯨꯝꯕꯅꯤꯅ ꯑꯩꯈꯣꯏꯁꯨ ꯂꯩꯊꯣꯛꯑꯦ꯫ ꯑꯗꯣ ꯃꯌꯥꯝ, ꯑꯩꯈꯣꯏ ꯍꯧꯖꯤꯛ ꯑꯁꯤꯒꯤ ꯇ꯭ꯔꯦꯟ ꯑꯁꯤꯗ ꯆꯠꯇꯣꯔꯤꯅꯤ꯫ ꯑꯩꯈꯣꯏ ꯁꯣꯝ ꯅꯥꯀꯟꯗꯩ ꯃꯊꯛꯇ ꯀꯥꯔꯒ ꯂꯥꯛꯏꯅꯤ꯫ ꯃꯁꯤꯒꯤ ꯇ꯭ꯔꯦꯟ ꯑꯁꯤꯗ ꯑꯩꯈꯣꯏ ꯆꯠꯇꯣꯔꯤꯅꯤ꯫ ꯑꯗꯨꯒ ꯁꯤꯗꯒꯤ ꯑꯩꯈꯣꯏ ꯌꯨꯝ ꯆꯠꯇꯣꯔꯤꯅꯤ꯫ ꯃꯁꯤ ꯀꯨꯃꯥꯔꯒꯥꯠꯀꯤ ꯇ꯭ꯔꯦꯟꯅꯤ꯫ ꯑꯗꯨꯒ ꯁꯤꯗ ꯂꯩꯔꯤꯕ ꯇ꯭ꯔꯦꯟ 11 ꯑꯁꯤꯅ ꯑꯁꯤꯒꯤ ꯑꯩꯈꯣꯏ ꯃꯥꯜ ꯒꯥꯔꯤ ꯍꯣꯟꯕꯒꯤꯗꯣ, ꯃꯗꯨꯒꯤ ꯇ꯭ꯔꯦꯟꯅꯦ꯫ ꯑꯗꯣ ꯃꯁꯤꯗꯒꯤ ꯑꯩꯈꯣꯏ ꯆꯠꯇꯣꯔꯤꯅꯤ ꯃꯌꯥꯝ꯫ ꯑꯗꯣ ꯃꯌꯥꯝ, ꯉꯁꯤꯒꯤ ꯚꯤꯗꯤꯑꯣ ꯁ꯭ꯋꯥꯏ ꯂꯣꯏꯁꯤꯟꯖꯔꯒꯦ꯫ ꯐꯪꯅꯁꯤ ꯑꯃꯨꯛ ꯃꯊꯪꯒꯤ ꯚꯤꯗꯤꯑꯣꯗ꯫